ꯃꯥꯂꯦꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯃꯥꯏ ꯁꯨꯄꯔ ꯍꯣꯠ ꯁꯣꯜꯖꯔ 7 ꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯁꯣꯝꯗ ꯀꯨꯕꯦꯔ ꯑꯃꯗꯤ ꯁꯅꯥꯒꯤ ꯃꯃꯥ ꯂꯩꯃ ꯃꯊꯥ ꯁꯥꯗꯨꯅ ꯉꯥꯎꯆꯠꯅꯔꯤ꯫ ꯑꯣꯟꯊꯣꯛꯅ ꯊꯥꯖꯈꯤꯗ꯭ꯔꯕ ꯃꯑꯣꯡ ꯑꯃꯅꯤ ꯇꯧꯅꯔꯤꯕ ꯃꯑꯣꯡꯁꯤꯡꯁꯦ꯫ ꯔꯇꯟ ꯀꯤꯊꯤ ꯀꯤꯔꯨꯝ ꯇꯧꯗꯨꯅ ꯍꯥꯏꯐꯦꯠ ꯈꯧꯇꯛ ꯆꯥꯅ ꯂꯥꯛꯏ꯫ ꯇꯥꯃꯣ, ꯏꯇꯩꯃ, ꯔꯇꯟ, ꯂꯥꯎ ꯆꯪꯉꯛꯑꯣ꯫ ꯀꯔꯤꯅꯣ ꯃꯤ ꯇꯧꯔꯤꯕ ꯊꯕꯛꯁꯤꯕꯨ ꯀꯔꯤꯅꯣꯕ? ꯃꯪꯂ ꯇꯥꯏꯕꯪꯂ ꯑꯩ ꯏꯉꯥꯎ ꯉꯥꯎꯔꯦꯗ꯫ ꯇꯥꯃꯣ, ꯇꯥꯏꯕꯪꯅꯤꯅꯦ꯫ ꯑꯗꯣ ꯍꯧꯖꯤꯛ ꯆꯦꯜꯂꯦꯅ ꯍꯥꯏꯔꯦ ꯇꯥꯃꯣ, ꯀꯔꯤ ꯀꯝꯗꯧꯒꯅꯤ? ꯀꯔꯤꯕꯨ ꯇꯧꯔꯨꯅꯤꯒꯦꯅꯦ? ꯂꯨꯍꯣꯡꯕ ꯅꯠꯇꯅ ꯑꯩꯅꯗꯤ ꯃꯥꯕꯨ ꯂꯥꯏꯔꯤꯛ ꯐꯖꯅ ꯇꯝꯍꯟꯈꯤꯒꯦ ꯍꯥꯏꯅꯗꯤ ꯈꯜꯂꯨꯕꯅꯤ꯫ ꯑꯩ ꯂꯣꯌꯥ ꯑꯣꯏꯔꯝꯕꯒꯤꯁꯨ ꯁꯥꯎꯕ ꯉꯝꯗꯕꯅꯤꯀꯣ꯫ ꯍꯣꯏ ꯇꯥꯃꯣ, ꯃꯇꯤꯛ ꯃꯄꯥꯗꯤ ꯆꯥꯗ꯭ꯔꯦ꯫ ꯃꯕꯥꯅꯤꯁꯦ ꯀꯔꯝ ꯍꯥꯏꯅ ꯅꯨꯡꯁꯤꯅꯈꯤꯕꯅꯣꯗꯣ ꯑꯩꯁꯨ ꯈꯪꯍꯧꯗ꯭ꯔꯦ꯫ ꯑꯗꯨꯅꯤꯅꯦ ꯑꯩꯅ ꯉꯛꯏꯁꯤꯁꯨ꯫ ꯃꯈꯣꯏ ꯑꯍꯜ ꯂꯃꯟꯈꯩꯕꯨꯗꯤ ꯑꯉꯥꯡ ꯄꯨꯔꯛꯄꯗꯨꯗ ꯀꯔꯤ ꯍꯥꯏꯔꯕꯖꯥꯠꯅꯣ ꯁꯤꯅꯤ ꯅꯇꯩꯃ ꯏꯕꯥꯅꯤꯗ ꯃꯊꯥ ꯌꯥꯝꯅ ꯁꯥꯔꯤꯕꯁꯦ꯫ ꯑꯁ ꯇꯥꯃꯣ, ꯑꯗꯨꯒꯤꯗꯤ ꯀꯩꯝꯇ ꯈꯜꯂꯨꯔꯅꯨ꯫ ꯌꯥꯝ ꯅꯨꯡꯁꯤꯅ ꯇꯧꯔꯦꯅ ꯍꯥꯏꯕꯅꯤ꯫ ꯑꯉꯥꯡꯒ ꯑꯣꯏꯕꯗꯨꯗ ꯁꯔ ꯂꯣꯌꯥꯒꯤ ꯃꯄꯥꯗꯣ ꯅꯥꯕꯒ ꯂꯣꯏꯅ ꯐꯔꯦ ꯍꯥꯏꯌꯦ꯫ ꯑꯗꯨꯝ ꯍꯥꯏꯅꯕꯨ ꯇꯧꯔꯝꯒꯗ꯭ꯔꯅꯦꯍꯦ꯫ ꯑꯗꯨꯕꯨ ꯔꯇꯟ, ꯂꯣꯌꯥꯁꯨ ꯃꯇꯤꯛ ꯆꯥꯕ ꯃꯤ ꯑꯃꯅꯤ꯫ ꯑꯗꯨꯅ ꯂꯨꯍꯣꯡꯕꯁꯦ ꯑꯩꯒꯤ ꯑꯣꯏꯅꯗꯤ ꯌꯥꯝ ꯊꯨꯕꯗꯤ ꯄꯥꯝꯃꯤ꯫ ꯍꯣꯏ, ꯑꯩ ꯁꯣꯏꯗꯅ ꯄꯥꯎꯁꯦ ꯍꯥꯏꯖꯔꯒꯦ꯫ ꯑꯩꯁꯨ ꯌꯨꯝ ꯆꯠꯄꯒꯤ ꯇꯤꯀꯦꯠꯄꯨꯗꯤ ꯀꯛꯈ꯭ꯔꯕꯅꯤ꯫ ꯁꯅꯥ ꯊꯤꯟꯕꯗꯨꯗꯤ ꯑꯩꯈꯣꯏ ꯕꯕꯥꯈꯣꯏ ꯏꯅꯥꯎꯄꯥꯈꯣꯏ ꯂꯩꯕꯗꯣ ꯑꯁꯣꯝꯗ ꯑꯣꯏꯅ ꯊꯤꯟꯕꯤꯔꯣꯅ ꯍꯥꯏꯌꯨ꯫ ꯑꯩꯅꯁꯨ ꯕꯕꯥꯗ ꯄꯥꯎ ꯍꯥꯏꯈ꯭ꯔꯒꯦ꯫ ꯍꯣꯏ, ꯑꯩ ꯁꯣꯏꯗꯅ ꯍꯥꯏꯖꯔꯒꯦ꯫ ꯇꯥꯃꯣ, ꯑꯗꯨꯗꯤ ꯑꯩ ꯑꯃꯨꯛ ꯆꯠꯂꯨꯈꯤꯒꯦ꯫ ꯍꯩ, ꯉꯥꯏꯈꯣꯅꯦꯍꯦ ꯅꯪꯁꯨ꯫ ꯍꯥꯊꯨ ꯍꯥꯊꯨ ꯍꯦꯛ ꯇꯧꯔꯗꯅ ꯅꯪꯒꯤ ꯄꯥꯎꯗꯤ ꯈꯪꯅꯤꯡꯗ꯭ꯔꯕꯣ? ꯈꯪꯅꯤꯡꯉꯦ ꯇꯥꯃꯣ꯫ ꯑꯩꯁꯨ ꯕꯕꯥꯈꯣꯏ ꯑꯃꯨꯛ ꯂꯧꯔꯒ ꯕꯤగ్ ꯕꯖꯥꯔ ꯕꯤꯁꯥꯜꯒꯨꯝꯕꯗ ꯉꯥꯏꯍꯥꯛ ꯄꯨꯊꯣꯛꯄꯤꯔꯒꯦꯅ ꯇꯧꯕꯅꯤ꯫ ꯍꯣꯏꯅꯦ, ꯄꯨꯕꯨꯗꯤ ꯄꯨꯕꯤꯔꯣ꯫ ꯅꯪꯒꯤꯁꯨ ꯂꯨꯍꯣꯡꯕꯁꯦ ꯃꯦꯔꯥꯒꯤ 12ꯅꯤ ꯄꯥꯟꯕ ꯅꯨꯃꯤꯠꯇꯣ ꯑꯗꯨꯗ ꯇꯥꯔꯕꯅꯤꯀꯣ꯫ ꯇꯥꯃꯣ, ꯃꯦꯔꯥ ꯍꯥꯏꯁꯤꯕꯨ ꯀꯔꯤ ꯊꯥ ꯑꯣꯏꯗꯣꯏꯖꯥꯠꯅꯣ? ꯏꯪꯂꯤꯁ ꯀꯦꯂꯦꯟꯗꯔꯗ? ꯑꯥꯒꯁ ꯑꯣꯏꯗꯣꯏꯅꯤ꯫ ꯍꯩ, ꯂꯨꯍꯣꯡꯉꯝꯗꯥꯏꯁꯦ ꯆꯠꯊꯣꯛꯄꯒ ꯌꯥꯗꯕꯅꯤꯀꯣ, ꯆꯦꯛꯁꯤꯟꯅ ꯂꯩꯒꯗꯧꯕꯅꯤ꯫ ꯍꯣꯏ ꯇꯥꯃꯣ, ꯂꯨꯍꯣꯡꯕꯗꯤ ꯁꯔ ꯂꯣꯌꯥꯅ ꯍꯥꯟꯕ ꯇꯥꯔꯦꯅꯦ꯫ ꯍꯣꯏ, ꯍꯥꯟꯕ ꯇꯥꯔꯦꯗꯅ꯫ ꯂꯥꯏꯖꯁꯨ ꯅꯈꯣꯏ ꯑꯅꯤꯃꯛ ꯆꯦꯛꯁꯤꯟꯅ ꯂꯩꯌꯨꯀꯣ꯫ ꯇꯥꯃꯣ, ꯌꯨꯝꯗꯗꯤ ꯀꯔꯤ ꯅꯨꯃꯤꯠ ꯊꯣꯛꯄꯒꯤ ꯇꯤꯀꯦꯠ ꯀꯛꯄꯤꯔꯒꯦ? ꯉꯁꯤꯗꯣ ꯄꯨꯡ 2:30 ꯅꯪꯅꯕ ꯆꯠꯀꯗꯧꯔꯤꯕꯅꯤ꯫ ꯑꯣ, ꯑꯩꯈꯣꯏ ꯕꯕꯥꯈꯣꯏ ꯏꯃꯥꯈꯣꯏꯗꯤ ꯍꯌꯦꯡ ꯑꯣꯏꯅ ꯑꯗꯨꯝ ꯊꯣꯛꯍꯜꯂꯒꯦ꯫ ꯑꯗꯨꯅꯕꯨꯗꯤ ꯐꯔꯤꯗ꯫ ꯂꯩꯐꯝꯒꯤꯗꯤ ꯁꯤꯗ ꯑꯗꯨꯝ ꯂꯩꯍꯧꯔꯁꯨ ꯌꯥꯏꯀꯣ꯫ ꯌꯥꯔꯅꯤꯗ ꯇꯥꯃꯣ, ꯂꯥꯏꯖꯈꯣꯏꯒꯤ ꯃꯃꯥꯍꯟ ꯈꯣꯏꯗ ꯄꯨꯟꯅ ꯂꯩꯅꯕ ꯍꯥꯏꯗꯨꯅ ꯁꯤꯜꯂꯤꯌꯦ꯫ ꯃꯤꯒꯤꯗ ꯂꯩꯕ ꯍꯥꯏꯗꯣ ꯅꯨꯡꯉꯥꯏꯇ꯭ꯔꯗꯤ ꯁꯤꯗ ꯑꯗꯨꯝ ꯅꯪꯅ ꯑꯩꯒꯤ ꯁꯣꯁꯦ ꯄꯥꯏꯍꯧꯔꯒ ꯂꯩꯕ ꯌꯥꯅꯤꯀꯣ꯫ ꯇꯥꯃꯣ, ꯌꯥꯔꯅꯤꯗ꯫ ꯇꯥꯃꯣꯈꯣꯏꯁꯨ ꯑꯃꯨꯛ ꯊꯕꯛ ꯊꯣꯛꯄꯅꯤꯅ ꯑꯁꯣꯝꯗ ꯁꯨꯝ ꯂꯩꯖꯔꯁꯅꯨ꯫ ꯍꯣꯏ ꯍꯣꯏ, ꯌꯥꯅꯤꯕꯨ ꯍꯥꯏꯔꯗꯤ ꯑꯩꯒꯤꯗꯤ ꯑꯀꯥꯏꯕꯗꯣ ꯀꯔꯤꯁꯨ ꯂꯩꯇꯦ꯫ ꯄꯨꯡꯁꯤꯗꯤ ꯇꯥꯃꯣ, ꯑꯩ ꯑꯃꯨꯛ ꯌꯧꯖꯈ꯭ꯔꯒꯦ꯫ ꯇꯥꯃꯣꯒ ꯏꯇꯩꯃꯒꯁꯨ ꯅꯨꯡꯉꯥꯏꯅ ꯌꯨꯝꯗ ꯊꯣꯛꯄꯤꯔꯣ꯫ ꯑꯩ ꯑꯃꯨꯛ ꯆꯠꯂꯨꯈꯤꯒꯦ꯫ ꯆꯠꯂꯨꯔꯣ ꯆꯠꯂꯨꯔꯣ꯫ ꯀꯨꯕꯦꯔ ꯑꯃꯗꯤ ꯂꯩꯃ ꯃꯈꯣꯏ ꯑꯅꯤꯁꯨ ꯂꯣꯌꯥꯗ ꯆꯦꯟꯕꯅꯦ ꯈꯪꯕꯗꯩꯗꯤ ꯅꯦ ꯍꯦꯛ ꯇꯥꯏ꯫ ꯃꯄꯣꯠ ꯃꯆꯩ ꯂꯣꯏꯁꯤꯟꯅꯕ ꯍꯥꯏꯗꯨꯅ ꯍꯣꯠꯅꯔꯤ ꯀꯟꯅ꯫ ꯁꯣꯝꯗꯅ ꯁꯅꯥ ꯐꯅꯦꯛ ꯁꯦꯠꯄ ꯍꯩꯕꯣꯏ ꯍꯩꯇꯕꯣꯏ ꯌꯦꯞꯇꯨꯅ ꯂꯩꯔꯤ꯫ ꯃꯥꯂꯦꯝ ꯂꯩꯁꯥ ꯑꯃ ꯁꯝꯕꯨꯟꯗꯨꯒ ꯐꯤ ꯃꯆꯥ ꯑꯃꯒ ꯐꯅꯦꯛ ꯌꯦꯜꯂꯣ ꯃꯆꯨꯒꯤꯗꯨꯃꯒꯅ ꯂꯣꯏꯔꯦ ꯑꯃꯨꯛꯇꯣꯏꯕ꯫ ꯐꯕꯨꯗꯤ ꯌꯥꯝꯅ ꯐꯖꯩ, ꯃꯤ ꯋꯥꯡ ꯆꯥꯎꯕꯅꯤꯅ, ꯑꯗꯨꯗ ꯍꯩꯐꯥꯠꯇꯕꯗꯣ꯫ ꯑꯁ ꯏꯆꯦ, ꯁꯤꯁꯤꯕꯨ ꯀꯃꯥꯏꯅ ꯌꯦꯞꯇꯣꯏꯅꯣ? ꯑꯗꯨꯝ ꯄꯪꯇꯥꯗ ꯇꯥꯔꯛꯏꯁꯤꯕꯣ? ꯁꯤꯁꯦ ꯁꯨꯃꯥꯏꯅ ꯌꯦꯞꯁꯜꯂꯨꯁꯦ꯫ ꯁꯨꯃꯥꯏꯅ ꯇꯧꯔꯦꯗꯅ, ꯑꯗꯨꯒꯅꯦ ꯁꯤꯗ ꯌꯦꯞꯇꯣꯏꯕ꯫ ꯍꯩꯔꯛꯀꯅꯤꯗ ꯁꯨꯝ ꯇꯧꯔꯒ꯫ ꯑꯗꯣ ꯅꯪꯕꯨ ꯆꯥꯛ ꯌꯦꯟꯁꯥꯡ ꯊꯣꯡꯕꯗꯤ ꯍꯩꯕ꯭ꯔꯅꯦ? ꯆꯥꯛ ꯌꯦꯟꯁꯥꯡ ꯊꯣꯡꯕ ꯊꯥꯛꯄꯒꯤꯗꯤ ꯂꯣꯏꯅ ꯍꯩꯌꯦ꯫ ꯑꯗꯨꯗ ꯐꯅꯦꯛ ꯁꯦꯠꯄꯁꯤꯒꯤ ꯋꯥꯅꯤ ꯑꯩꯅ ꯋꯥꯔꯤꯁꯦ꯫ ꯍꯩꯅꯕꯅꯦ ꯑꯗꯨꯝ ꯇꯞ ꯇꯞꯅ ꯇꯝꯒꯗꯧꯕꯅꯤ꯫ ꯑꯁ, ꯑꯩꯗꯤ ꯏꯁꯥꯁꯦ ꯇꯨꯝꯅꯤꯡꯕꯅꯁꯨ ꯂꯣꯏꯔꯦꯗ ꯏꯆꯦ꯫ ꯏꯍꯦ, ꯁꯦ ꯑꯗꯨꯗꯤ ꯏꯁꯤꯡ ꯑꯁꯥꯕꯁꯤꯅꯅꯦ ꯆꯥꯗꯣ ꯍꯦꯛꯇ ꯂꯣꯟꯁꯤꯜꯂꯁꯦ꯫ ꯑꯍꯟꯁꯤꯡ ꯂꯥꯛꯏꯕꯁꯤꯡꯁꯦ ꯆꯥ ꯑꯃꯨꯛꯇ ꯍꯥꯟꯅ ꯄꯤꯛꯊꯅꯕ ꯇꯧꯁꯤ꯫ ꯑꯗꯨꯒ ꯑꯗꯨꯝ ꯄꯣꯊꯥꯖꯔꯨꯔꯣ, ꯏꯆꯦ ꯇꯧꯕꯤꯔꯒꯦ꯫ ꯍꯣꯏ ꯏꯆꯦ꯫ ꯃꯤꯁꯦ ꯈꯔ ꯌꯥꯝꯕ ꯃꯥꯜꯂꯤꯀꯣ꯫ ꯆꯥꯗꯣ 30-40ꯃꯨꯛꯀꯤ ꯆꯥꯡꯗ ꯍꯩꯔꯛꯑꯣ꯫ ꯏꯆꯦ, ꯁꯤꯒꯤ ꯄꯣꯈꯝ ꯑꯄꯥꯛꯄꯁꯤꯗ ꯄꯨꯊꯣꯔꯛꯑꯒꯦꯀꯣ꯫
ꯍꯣꯏ ꯍꯣꯏ ꯑꯗꯨꯗꯤ ꯅꯪ ꯁꯨꯝ ꯂꯣꯜꯂꯝꯃꯣꯀꯣ ꯑꯩ ꯑꯋꯥꯠ ꯑꯄꯥ ꯑꯝꯇ ꯌꯦꯡꯉꯨꯈꯤꯒꯦ ꯄꯥꯎ ꯍꯟꯈꯤꯕ ꯆꯠꯈꯤꯕ ꯑꯍꯜꯁꯤꯡꯁꯤꯁꯨ ꯂꯥꯛꯂ ꯃꯥꯜꯂꯦ ꯃꯔꯣꯜ ꯑꯝꯇ ꯍꯪꯉꯒꯦꯀꯣ ꯑꯁ ꯀꯔꯤꯕꯨ ꯍꯥꯏꯔꯛꯏꯖꯥꯠꯅꯣ ꯃꯤꯍꯨꯜꯒ ꯑꯝꯇ ꯁꯨꯗ꯭ꯔꯦ ꯑꯩꯗꯤ ꯀꯔꯤꯁꯨ ꯈꯜꯂꯨꯅꯦꯍꯦ ꯉꯁꯥꯏ ꯅꯇꯩꯅ ꯐꯣꯟ ꯇꯧꯔꯛꯑꯝꯃꯕꯅꯦ ꯌꯥꯝ ꯐꯖꯅꯅꯦ ꯋꯦꯜꯀꯝ ꯇꯧꯏ ꯍꯥꯏꯌꯦ ꯑꯣ ꯑꯗꯨ ꯑꯣꯏꯗꯤ ꯐꯩꯅꯦ ꯑꯉꯥꯎꯕꯤꯁꯤꯗꯤ ꯄꯥꯈꯠꯀꯅꯨꯀꯣ ꯀꯩꯁꯨ ꯇꯧꯔꯣꯏ ꯏꯆꯦ ꯃꯔꯣꯜ ꯍꯪꯉꯨꯈꯤꯒꯦ ꯁꯅꯥ ꯆꯥꯛꯈꯨꯝꯗ ꯏꯁꯩꯒ ꯉꯪꯗꯅ ꯆꯥ ꯂꯣꯟꯈꯥꯏꯔꯤ ꯄꯣꯠꯅꯤ ꯁꯤꯅꯒꯅꯤ ꯆꯦꯛꯁꯤꯟꯅ ꯊꯝꯒꯅꯤ ꯅꯪꯕꯨ ꯎꯍꯟꯒꯅꯤ ꯈꯪꯍꯟꯒꯅꯤ ꯇꯥꯍꯟꯒꯅꯤ ꯈꯨꯗꯤꯡꯗ ꯂꯣꯌꯥ ꯇꯞꯅ ꯆꯪꯂꯛꯂꯗꯨꯅ ꯅꯥꯀꯣꯡ ꯃꯌꯥꯗꯨꯗ ꯌꯥꯝ ꯄꯛꯆꯩꯀꯣ ꯈꯪꯉꯤꯅꯦ ꯌꯣꯡꯁꯤꯗꯤ ꯑꯁꯦꯡꯕꯩ ꯄꯛꯆꯕ꯭ꯔꯥ ꯑꯁꯦꯡꯕꯩ ꯄꯛꯆꯕ꯭ꯔꯥꯕ ꯀꯀꯥ ꯇꯥꯃꯣ ꯀꯟꯅꯒ ꯂꯥꯎꯊꯣꯛꯂꯨꯔꯒ ꯑꯃꯨꯛ ꯇꯞꯊꯅꯒ ꯍꯪꯂꯛꯂꯤ ꯄꯣꯠꯅꯤ ꯑꯁ ꯅꯪꯒꯤ ꯀꯀꯥ ꯇꯥꯃꯣꯗꯣ ꯇꯣꯛꯑꯣꯗ ꯍꯧꯖꯤꯛ ꯂꯧꯅ ꯂꯩꯅꯔꯕꯁꯤꯕꯨ ꯇꯥꯃꯣ ꯑꯣꯏꯅ ꯍꯦꯛꯇ ꯀꯧꯔꯣ ꯀꯩꯗꯧꯔꯒꯦ ꯍꯦꯛꯇ ꯁꯦꯝꯗꯣꯛꯄ ꯉꯝꯕꯗꯧꯗ ꯇꯥꯃꯣꯗꯤ ꯃꯤꯅ ꯌꯥꯝ ꯀꯧꯅꯩꯌꯦ ꯑꯩꯗꯤ ꯀꯀꯥ ꯇꯥꯃꯣ ꯑꯗꯨꯝ ꯀꯧꯅꯤ ꯍꯥꯏꯁꯤꯅꯤꯀꯣ ꯃꯤꯅ ꯑꯩꯁꯦ ꯅꯪꯕꯨ ꯅꯝꯐꯥ ꯐꯥꯗꯅꯅꯦ ꯂꯧꯕ ꯃꯥꯟꯈꯤꯅꯤ ꯍꯥꯏꯕꯩ ꯋꯥꯅꯤꯅꯦ ꯃꯥꯟꯅꯤꯡꯉ ꯃꯥꯟꯖꯁꯅꯨ ꯑꯩꯅ ꯂꯧꯔꯒ ꯂꯣꯏꯔꯦ ꯑꯥꯏ ꯁꯅꯥ ꯐꯖꯗꯦ ꯍꯥꯏꯕꯅꯦꯃꯤ ꯍꯌꯦꯡꯋꯥꯏ ꯏꯆꯥꯗꯨꯅꯒ ꯇꯥꯔꯗꯤ ꯑꯩꯈꯣꯏ ꯄꯄꯥꯒ ꯃꯃꯥꯒꯁꯦ ꯆꯍꯤ ꯒꯦꯞ ꯌꯥꯝꯅ ꯂꯩꯅꯔꯕ ꯖꯥꯠꯅꯤ ꯌꯥꯝ ꯑꯉꯥꯡ ꯑꯣꯏꯔꯝꯒꯅꯤ ꯃꯃꯥꯁꯦ ꯍꯥꯏꯗꯨꯅ ꯅꯪꯉꯣꯟꯗ ꯎꯁꯤꯠꯄꯤꯔꯔꯣꯏ ꯍꯥꯏꯕꯩ ꯋꯥꯅꯤ ꯑꯁ ꯑꯩꯕꯨ ꯀꯧꯔꯗ꯭ꯔꯅꯦ ꯍꯣ ꯀꯧꯔꯣ ꯀꯧꯔꯣ ꯇꯥꯃꯣ ꯍꯥꯏꯅ ꯀꯧꯔꯣ ꯑꯗꯨꯅ ꯐꯔꯗ꯭ꯔꯅꯦ ꯍꯣꯏꯅꯦ ꯐꯔꯗꯣꯏꯅꯤꯅꯦ ꯑꯩꯗꯤ ꯅꯍꯥꯟꯈꯩ ꯈꯪꯗꯦ ꯅꯪꯁꯦ ꯈꯨꯐꯖ ꯑꯃ ꯇꯧꯕꯖꯥꯠꯅꯤꯅ ꯌꯥꯔꯦꯍꯦ ꯈꯥꯏꯔꯅꯨ ꯈꯥꯏꯕ ꯅꯠꯇꯦꯅꯦꯍꯦ ꯑꯉꯥꯎꯕꯤꯁꯤꯗꯤ ꯑꯁꯦꯡꯕ ꯍꯥꯏꯔꯒ ꯇꯁꯦꯡꯅ ꯅꯪꯁꯦ ꯑꯉꯥꯡ ꯃꯆꯥꯒ ꯑꯃꯠꯇ ꯃꯥꯟꯈꯤꯗ꯭ꯔꯦ ꯃꯦꯆ꯭ꯌꯣꯔ ꯑꯣꯏꯔꯕ ꯂꯩꯁꯥꯕꯤ ꯑꯃ ꯃꯥꯜꯂꯦ ꯏꯁ ꯑꯩꯕ ꯍꯧꯖꯤꯛ ꯐꯥꯎꯕ ꯃꯧ ꯃꯥꯟꯗ꯭ꯔꯤꯕ ꯍꯥꯏꯁꯦ ꯍꯣ ꯃꯥꯜꯂꯦ ꯃꯥꯜꯂꯦ ꯑꯗꯨꯗ ꯍꯥꯟꯅ ꯁꯨꯝ ꯑꯉꯥꯡ ꯃꯥꯟꯕꯗꯣ ꯍꯧꯖꯤꯛꯅ ꯂꯩꯁꯥꯕꯤ ꯃꯥꯜꯂꯦ ꯍꯥꯏꯕꯩ ꯋꯥꯅꯤꯗ ꯀꯀꯥ ꯇꯥꯃꯣ ꯍꯥꯏꯁꯤꯅꯤ ꯅꯪꯒꯤ ꯀꯀꯥ ꯇꯥꯃꯣꯗꯣ ꯇꯣꯛꯑꯣ ꯍꯥꯏꯕꯅꯤꯀꯣ ꯁꯣꯝꯅ ꯃꯔꯥꯡ ꯃꯔꯥꯡ ꯇꯧꯅꯔꯤꯉꯩ ꯑꯃꯔꯣꯝꯗꯅ ꯔꯙꯥ ꯍꯨ ꯊꯛꯑꯝꯕꯒꯤ ꯂꯥꯟ ꯑꯃꯅꯤ ꯑꯣ ꯂꯣꯌꯥ ꯂꯣꯌꯥ ꯇꯥꯔꯤꯕ꯭ꯔꯅ ꯍꯩ ꯅꯪꯕꯣ ꯀꯩꯗꯧꯔꯒꯦ ꯇꯩꯃ ꯑꯗꯨ ꯀꯌꯥꯝ ꯄꯥꯈꯠꯅ ꯆꯠꯂꯛꯏꯗꯨꯕꯣ ꯍꯩ ꯄꯥꯈꯠꯄ ꯅꯠꯇꯦꯅꯦ ꯍꯩ ꯔꯙꯥꯗꯣ ꯍꯨ ꯊꯛꯇꯅ ꯃꯌꯥꯝ ꯆꯪꯗꯅ ꯍꯣꯁꯄꯤꯇꯥꯜꯗ ꯄꯨꯈꯠꯈ꯭ꯔꯦ ꯀꯔꯤꯒꯤꯅꯣ ꯃꯥꯅ ꯍꯨ ꯊꯛꯂꯤꯗꯦ ꯑꯁ ꯃꯗꯨꯃꯁꯨꯅꯦ ꯈꯪꯗ꯭ꯔꯦꯗ ꯅꯠꯇꯦ ꯅꯪꯕꯨ ꯃꯥꯒ ꯅꯨꯡꯁꯤꯅꯔꯨꯕ꯭ꯔꯥ ꯍꯥꯏꯕꯩ ꯋꯥꯅꯤ ꯀꯗꯥꯏꯗꯒꯤ ꯋꯥꯅꯣꯗ ꯏꯇꯩꯃ ꯑꯩ ꯃꯉꯣꯟꯗ ꯅꯨꯡꯁꯤ ꯃꯤꯠꯌꯦꯡ ꯐꯥꯎ ꯌꯦꯡꯈꯤꯗ꯭ꯔꯤ ꯐꯔꯦꯁꯦ ꯉꯥꯏꯍꯥꯛ ꯆꯪꯕꯤꯔꯨꯗ꯭ꯔꯗꯤ ꯐꯖꯔꯔꯣꯏ ꯁꯅꯥꯁꯨ ꯅꯨꯃꯤꯠ ꯇꯥꯗ꯭ꯔꯤꯉꯩꯗ ꯊꯤꯟꯕꯤꯔꯛꯑꯣꯅ ꯍꯥꯏꯔꯛꯄꯅꯦ ꯏꯃꯥꯈꯣꯏꯁꯨ ꯑꯃꯠꯇ ꯇꯥꯔꯝꯈꯤꯔꯣꯏ ꯄꯣꯠ ꯂꯩꯕ ꯆꯠꯈꯤꯕꯅꯤꯅ ꯈꯪꯗ꯭ꯔꯦꯗ ꯇꯧꯔꯤꯁꯦ ꯐꯔꯦ ꯏꯇꯩꯃ ꯑꯩ ꯉꯥꯏꯍꯥꯛ ꯆꯪꯉꯨꯒꯦ ꯆꯣ ꯆꯪꯉꯨꯔꯣ ꯆꯠꯂꯣ ꯁꯅꯥ ꯃꯃꯤꯠ ꯃꯅꯥꯏ ꯌꯨꯡꯈꯠꯇꯨꯅ ꯂꯩ ꯍꯨ ꯊꯛꯏꯒ ꯍꯥꯏꯕꯗꯨꯗ ꯍꯦꯟꯅ ꯀꯤꯖꯕꯅ ꯂꯣꯏꯔꯕꯅꯤ ꯍꯨ ꯊꯛꯄꯒꯤ ꯄꯥꯎ ꯇꯥꯔꯨꯕꯗ ꯂꯣꯌꯥꯒꯤ ꯃꯄꯥꯗꯣ ꯋꯥꯈꯜ ꯁꯣꯟꯖꯤꯟꯈ꯭ꯔꯦ ꯄꯨꯄꯨ ꯕꯕꯥ ꯀꯩꯗꯧꯔꯒꯦ ꯇꯨꯃꯤꯟꯅ ꯐꯝꯃꯒ ꯂꯩꯔꯝꯃꯤꯗꯦ ꯁꯅꯥ ꯕꯕꯥꯁꯦ ꯃꯊꯥ ꯌꯥꯝꯅ ꯁꯥꯗꯅ ꯐꯝꯂꯤꯕꯅꯤꯅꯦ ꯑꯗꯨꯕꯨ ꯀꯔꯤꯒꯤꯅꯣꯕ ꯇꯧꯔꯤꯁꯤꯅꯤ ꯍꯨ ꯊꯛꯑꯦ ꯍꯥꯏꯅꯦ ꯑꯃꯗꯣ ꯑꯗꯨꯒꯤ ꯑꯣꯏꯔꯦ ꯑꯗꯨꯕꯨꯗꯤ ꯅꯆꯥꯅꯨꯄꯥ ꯃꯁꯛ ꯐꯖꯕ ꯑꯃ ꯄꯣꯛꯂꯤꯕꯒꯤꯅꯤ ꯀꯩꯁꯨ ꯈꯜꯂꯨꯅꯨ ꯀꯩꯝ ꯇꯧꯔꯣꯏꯌꯦ ꯀꯩꯁꯨ ꯇꯧꯔꯣꯏꯗ꯭ꯔꯅꯦ ꯍꯩ ꯇꯧꯔꯣꯏꯕ ꯄꯨꯄꯨ ꯕꯕꯥ ꯑꯁ ꯑꯗꯣ ꯄꯨꯄꯨ ꯕꯕꯥ ꯁꯨꯝ ꯀꯧꯕꯁꯦ ꯁꯥꯡꯕꯒꯨꯝ ꯇꯧꯏꯗ ꯄꯨꯄꯨ ꯀꯧꯔꯁꯤꯔꯥ ꯄꯨꯄꯨ ꯍꯥꯏꯕ ꯐꯅ ꯑꯗꯨꯝ ꯐꯖꯔꯤꯅꯦ ꯍꯩ ꯑꯗꯨꯕꯨ ꯁꯅꯥ ꯍꯧꯖꯤꯛꯇꯤ ꯅꯪꯁꯦ ꯏꯃꯧ ꯑꯣꯏꯗꯧꯔꯕꯅꯤꯅꯅꯦ ꯕꯕꯥ ꯍꯥꯏꯅ ꯑꯗꯨꯝ ꯀꯧꯔꯣꯗꯅ ꯑꯁ ꯈꯪꯍꯣꯡ ꯍꯣꯡꯕꯁꯦ ꯅꯨꯡꯉꯥꯏꯇ ꯇꯧꯅꯦꯕ ꯑꯗꯣ ꯄꯨꯄꯨ ꯀꯀꯥ ꯇꯥꯃꯣꯁꯦ ꯅꯍꯥꯟꯋꯥꯏ ꯑꯉꯥꯡ ꯑꯣꯏꯔꯤꯉꯩꯗꯒꯤ ꯑꯗꯨꯝ ꯃꯁꯛ ꯐꯖꯔꯛꯄ꯭ꯔꯥ ꯑꯍꯩꯅꯦ ꯐꯖꯩꯅꯦ ꯑꯗꯣ ꯀꯔꯤꯒꯤꯅꯣꯕ ꯑꯁꯨꯛ ꯌꯥꯝ ꯐꯖꯅ ꯄꯣꯛꯏꯗꯨꯕꯨ ꯀꯔꯤꯒꯤꯅꯣꯕ ꯑꯩ ꯋꯥꯔꯣꯏꯗ꯭ꯔꯣ ꯃꯁꯛ ꯐꯖꯕ ꯅꯨꯄꯥꯁꯦ ꯅꯨꯄꯤꯅ ꯀꯣꯏꯇꯥꯟ ꯍꯦꯛ ꯇꯥꯟꯅꯩ ꯍꯥꯏ ꯏꯃꯧꯒꯤ ꯋꯥꯍꯪꯁꯤꯗꯤ ꯐꯅꯕꯨ ꯅꯨꯡꯉꯥꯏꯔꯤꯅꯦ ꯍꯩ ꯄꯨꯄꯨ ꯕꯕꯥꯁꯦ ꯅꯍꯥꯟꯋꯥꯏ ꯑꯉꯥꯡ ꯑꯣꯏꯔꯤꯉꯩꯗ ꯁꯥꯊꯤꯅ ꯂꯥꯞꯄꯝꯒꯅꯤ ꯈꯪꯉꯤ ꯍꯧꯖꯤꯛ ꯐꯥꯎꯕ ꯄꯦꯗ꯭ꯔꯦꯛ ꯀꯥꯞꯄꯤꯌꯦꯕꯁꯦ
Ihe, masigi ngang ngangbasina karino ni hey. Asengmani puba, puba lauduna nachanupa ani sisu loina bhajare. Senabadadi kayada warise. Nangbu loyan senabase yamna warabrane. Ahoy, wareba. Puba, kakata moibani gi luhongbadi karam kan hongdoino. Noigi babana dine ma thorakbaga hongnabana hairi. Handak thasida sum hongjingbagi khanariba male. Asparida dadya. Pubaga yan toina wari sabaga phangani ko. Hoine, angawbi sidi. Akhoi babado ai fudo jala puba. Kari tawbagi mada imawsida fudawriba. Mana imogi matuna masokpa yaponte. Ai leiri sidi. Nungai chay. Puba laibase yam nungai. Adudi puba wakhal yam khalunuko. Kaisu shiruiba madugi rada haido. Tawsinaineba. Angawbido mayung banthokiti haidraga hugumuk thaksilline. Hey, mi tanin hey nangbo. Kaisu khalunaba puba, kaisu tawroiba. Aine jak thongurage ko ichega tawraga. Thongjaruro. Hey, jak loibaga nganta losiluko mamdringeda thilaknabana hairakpani ahansingna. Hoy puba. Sana jakomda mukjangkre loyagi mapana. Onthokpa angangnidako. Masi lagbasidagi isase wakhal kayadi nungaikre. Somna loyana marol ama mihun yaudabida lagli. Sana khuzingna chiktuna loyabu ngairaga leirami. Kakatama sihauraba. Kari wangnu sana miwu sihauraba haisiba. Hu thaadi siradong nadro. Aduna sihauraba hangmai wani. Side hinghauri. Wahang magne sibu karam haina haina dorino khangde habane ibo. Pharene. Ado aini ngasi thilne hayi. Kanana thindoiba. Noigi mi khaina luhongbagi bo kari hairi haigene. Khangdeda ai hangbuga sangjade. Pubana hairakpai wane. Kanana pubana mu haiduna. Ashipau khangda male. Puba haiduna ne pupu babaduni. Oh. Nangna mo puba onthokpira boire. Ahoy, ado kakatama jak jararo jak lamamani. Jak kalamdreda ai radagi mawang matawdu urubadagi ai isase kainoma tawri. Midi sipinabaga yam laiko. Karimna dunaga hairakli sanado. Taningde hai harawbai mawangdaga badanam chadawri haibadi khangdene duga. Hatra sidedana. Makok chakpra karino nungsiba phangdrena bu sini na honaine. Sana ai thawai yam nungai ko. Karige. Kaigina isa rada si haudabaira. Taning de laima. Rada na sum tawdana le. Aina somda nang jalane haiduna nungai dri. Aduga mana rada na khidau sakalakani ko ngase. Luhongnaba yumna thindausibo nungai ti kainaga. Hoina radana palidudene shumpan baywani ay nangonda law di haididana. Oh, yam lahoning bay maong lanang gise. Hoine, law da law, hu bijarag hatuke. Ado di mi palagano. Ado nang bo matam kara ayudana laybado ngamdawrane. Ngamnina, ado bo kaywano. Matam kara khangaga bunsi chupa tum udaw layrasibo. Yam laina gangang thoriba wado nukning mana khang balak pagang ngamdre tawriba. Yam laina khaiba wani. Ado ide nang laitadi chakam ta charida. Chaningdi. Wachi ta wano lao ko chak chaw la. Charoi haiba chaningdi ai. Chanda ba yaroi yi changa dawni aina thongbani. Adunane amuka hena chaningidre. Aina thongba chak chaningde kainaga khangmina chabra chanda bra ying taridana na. Sukcha charoi nei de. Oh, fai nungai ni bana. Loyagi makut pairaga sanana jakhumta na pairaga chingakbani. Ahan mayam amasu phamdana lay. Mayam so wawa nokli. Matawduda angang nina nungsibasu yamna nungsiribane. Jang pijari ngai duda. Kari hapjar ko haibano. Yarni aidi nang yingaga tumpuk thalida. Asibu wani na. Mi taradi ay sayam hawbadong na khan kitari ne. Loyagi mamado wari tu tabada noksa nokningli.
ꯆꯥꯛ ꯆꯥꯗ꯭ꯔꯁꯨ ꯄꯨꯛ ꯊꯟꯕ ꯃꯤ ꯌꯥꯝ ꯌꯥꯎꯅꯔꯦꯗ ꯑꯁ ꯏꯃꯥꯁꯤꯃꯕ ꯁꯅꯥ ꯂꯥꯛꯑꯣ ꯂꯥꯛꯑꯣ ꯅꯥꯐꯤ ꯅꯔꯣꯜꯗꯣ ꯂꯣꯏꯁꯤꯟꯅꯕ ꯇꯧꯔꯔꯣ ꯅꯨꯃꯤꯠ ꯇꯥꯗ꯭ꯔꯤꯉꯩꯗ ꯑꯍꯜꯁꯤꯡꯅ ꯊꯤꯜꯂꯛꯅꯕꯅ ꯍꯥꯏꯔꯛꯄꯅꯦ ꯂꯥꯛꯑꯣꯀꯣ ꯂꯣꯌꯥ ꯆꯥꯛ ꯆꯥꯔꯝꯕꯗꯒꯤ ꯁꯅꯥ ꯄꯨꯛꯈ꯭ꯔꯅꯤ ꯈꯜꯂꯨꯕꯗ ꯆꯥꯛꯀ ꯍꯨꯛꯅꯤꯡꯗ꯭ꯔꯦ ꯁꯅꯥ ꯍꯥꯏꯐꯦꯠꯇꯪ ꯌꯦꯡꯉꯝꯃꯒ ꯑꯗꯨꯝ ꯂꯣꯏꯁꯤꯟꯕ ꯆꯪꯈ꯭ꯔꯦ ꯐꯖꯅ ꯀꯦꯕꯤꯔꯤ ꯁꯝꯕꯣꯜ ꯐꯅꯦꯛ ꯃꯌꯦꯛ ꯅꯥꯏꯕꯤ ꯔꯥꯅꯤ ꯐꯤ ꯁꯅꯥ ꯂꯨꯄꯥ ꯅꯤꯡꯉꯣꯜ ꯑꯣꯏꯕꯤꯒꯤ ꯃꯗꯤꯛ ꯃꯒꯨꯟ ꯊꯣꯛꯅ ꯐꯖꯩ ꯁꯅꯥ ꯂꯣꯏꯁꯤꯟꯕ ꯂꯣꯏꯔꯗꯨꯅ ꯊꯣꯔꯛꯄꯗ ꯏꯁ ꯏꯃꯧꯁꯤꯗꯤ ꯑꯣꯟꯊꯣꯛꯅ ꯐꯖꯈ꯭ꯔꯦꯗ ꯏꯃꯧꯗꯒꯤ ꯍꯦꯟꯕ ꯂꯩꯇꯦ ꯂꯥꯛꯑꯣ ꯂꯥꯛꯑꯣ ꯁꯦ ꯅꯪꯒꯤ ꯀꯀꯥ ꯇꯥꯃꯣꯗꯅꯦ ꯈꯨꯔꯨꯝꯖꯔꯣ ꯂꯥꯛꯑꯣ ꯁꯅꯥ ꯂꯣꯌꯥꯒꯤ ꯀꯥꯗ ꯇꯞꯅ ꯆꯪꯂꯛꯏ ꯇꯨꯃꯤꯟ ꯆꯪꯉꯛꯇꯨꯅ ꯂꯣꯌꯥꯒꯤ ꯈꯣꯡ ꯁꯣꯛꯇꯨꯅ ꯈꯨꯔꯨꯝꯖꯔꯤ ꯑꯩ ꯑꯃꯨꯛ ꯆꯠꯂꯨꯈꯤꯒꯦ ꯑꯩꯕꯨ ꯂꯧꯕ ꯊꯨꯅ ꯂꯥꯛꯎꯀꯣ ꯗꯣꯜ ꯑꯃꯗꯤ ꯀꯣꯀꯦ ꯇꯧꯗꯨꯅ ꯂꯥꯛꯄꯤꯌꯨ ꯑꯩ ꯉꯥꯏꯖꯔꯝꯒꯦ ꯂꯣꯌꯥ ꯁꯅꯥꯒꯤ ꯃꯇꯧꯗꯨꯗ ꯃꯃꯤꯠꯇꯒꯤ ꯃꯄꯤ ꯇꯥꯈꯤꯕ ꯈꯪꯍꯧꯗꯦ ꯁꯦ ꯍꯪꯒꯠꯂꯨꯁꯦ ꯅꯀꯣꯛ ꯐꯥꯎꯕ ꯆꯤꯛꯇꯅ ꯂꯩꯔꯝꯃꯨꯀꯣ ꯑꯩꯅ ꯅꯪꯕꯨ ꯀꯣꯀꯦꯠ ꯑꯃꯗꯤ ꯗꯣꯜ ꯃꯈꯣꯜꯒ ꯂꯣꯏꯅꯅ ꯅꯪꯕꯨ ꯂꯧꯕ ꯁꯣꯏꯗꯅ ꯂꯥꯛꯀꯅꯤ ꯅꯤꯡꯊꯤꯖꯅ ꯂꯩꯌꯨ ꯑꯍꯟꯁꯤꯡꯅ ꯍꯥꯏꯕꯗꯣ ꯆꯦꯛꯁꯤꯟꯅ ꯏꯜꯂꯨꯀꯣ ꯁꯤ ꯉꯁꯤꯗꯤ ꯅꯪꯁꯦ ꯂꯥꯏꯔꯦꯝꯕꯤꯒꯤ ꯃꯆꯥꯗꯧꯅ ꯐꯖꯩ ꯀꯀꯥ ꯇꯥꯃꯣ ꯁꯅꯥ ꯃꯄꯤꯒ ꯁꯤꯟꯊꯔꯛꯂꯤ ꯏꯍꯦ ꯀꯔꯤꯒꯤ ꯅꯨꯃꯤꯠꯇꯒꯤ ꯄꯤ ꯇꯥꯔꯤꯒꯦ ꯁꯤ ꯃꯇꯝ ꯈꯤꯇꯪꯈꯛꯅꯦꯕ ꯏꯕꯥꯅꯤ ꯂꯥꯞꯅꯒꯗꯣꯏꯁꯤ ꯁꯤꯗꯒꯤꯗꯤ ꯄꯨꯟꯁꯤ ꯆꯨꯞꯄ ꯄꯨꯟꯅ ꯂꯩꯃꯤꯟꯅꯔꯗꯧꯅꯤ ꯑꯩꯕꯨ ꯂꯧꯕ ꯁꯣꯏꯗꯅ ꯂꯥꯛꯎꯀꯣ ꯂꯥꯛꯀꯅꯤꯌꯦ ꯁꯤ ꯀꯞꯀꯅꯨ ꯅꯄꯤꯗꯣ ꯄꯥꯝꯃꯨꯗ꯭ꯔꯥ ꯄꯤ ꯊꯩꯗꯣꯛꯄꯤꯒꯦꯁꯤ ꯂꯣꯌꯥꯒꯤ ꯃꯃꯥꯅ ꯏꯕꯦꯝꯃ ꯁꯅꯥ ꯊꯦꯡꯈ꯭ꯔꯦꯅꯦ ꯍꯦ ꯁꯦ ꯊꯣꯛꯅꯕ ꯇꯧꯁꯤ ꯂꯥꯛꯑꯣ ꯃꯄꯥꯟꯗ ꯅꯄꯥꯕꯨꯡꯈꯣꯏ ꯈꯣꯏꯔꯝꯃꯔꯣ ꯂꯥꯛꯑꯣ ꯑꯍꯣꯏ ꯏꯃꯥ ꯀꯀꯥ ꯇꯥꯃꯣ ꯆꯠꯂꯨꯈꯤꯒꯦꯀꯣ ꯏꯕꯨꯡꯉꯣ ꯅꯪꯗꯤ ꯃꯄꯥꯟ ꯊꯣꯔꯛꯄ ꯌꯥꯗꯦꯀꯣ ꯁꯅꯥꯅ ꯊꯣꯔꯛꯄꯗ ꯅꯪꯅ ꯌꯦꯡꯉꯒ ꯂꯩꯕꯗꯣ ꯑꯗꯨꯁꯨ ꯇꯧꯍꯣꯏꯗꯦ ꯁꯨꯝ ꯂꯩꯍꯧꯔꯣꯀꯣ ꯍꯣꯏ ꯏꯃꯥ ꯂꯣꯌꯥ ꯁꯅꯥꯕꯨ ꯁꯨꯝ ꯇꯞꯅ ꯌꯦꯡꯖꯩ ꯁꯅꯥꯁꯨ ꯃꯄꯨꯛꯅꯤꯡ ꯌꯥꯝꯅ ꯅꯨꯡꯁꯤꯔꯦ ꯂꯣꯌꯥꯕꯨ ꯍꯟꯗꯨꯅ ꯌꯦꯡꯗꯨꯅ ꯆꯠꯈ꯭ꯔꯦ ꯂꯣꯌꯥ ꯁꯅꯥꯕꯨ ꯌꯦꯡꯗꯨꯅ ꯂꯩꯍꯧꯔꯤ ꯃꯥꯒꯤ ꯀꯥꯗꯨꯗ ꯃꯥꯁꯨ ꯃꯄꯨꯛꯅꯤꯡ ꯌꯥꯝꯅ ꯅꯨꯡꯁꯤꯈꯤ ꯔꯇꯟ ꯃꯄꯥ ꯃꯃꯥꯕꯨ ꯄꯨꯗꯨꯅ ꯕꯤꯛ ꯕꯖꯥꯔꯗ ꯀꯟꯅ ꯄꯣꯠ ꯆꯩ ꯂꯩꯔꯤ ꯂꯥꯏꯖꯒꯤ ꯃꯃꯥꯅ ꯀꯣꯜ ꯀꯟꯅ ꯇꯧꯁꯤꯜꯂꯛꯏ ꯍꯦꯜꯂꯣ ꯏꯃꯥ ꯍꯩ ꯔꯇꯟ ꯅꯪꯕꯨ ꯀꯗꯥꯏꯗ ꯂꯩꯒꯦ ꯏꯃꯥ ꯑꯩꯁꯦ ꯕꯕꯥꯈꯣꯏ ꯄꯨꯔꯒ ꯁꯣꯄꯤꯡ ꯆꯠꯂꯤ ꯀꯔꯤ ꯂꯩꯔꯒꯦ ꯏꯃꯥ ꯂꯥꯏꯖꯗꯣ ꯁꯤꯚꯤꯜ ꯍꯣꯁꯄꯤꯇꯥꯜꯗ ꯄꯨꯈꯠꯂꯛꯏ ꯃꯥꯒꯤ ꯍꯥꯟꯅꯗꯒꯤ ꯏꯃ꯭ꯌꯨꯟꯒꯤ ꯑꯅꯥꯕ ꯑꯃ ꯂꯩꯕꯅꯦ ꯉꯁꯤꯗꯤ ꯌꯥꯝ ꯀꯟꯅ ꯃꯁꯥꯁꯦ ꯁꯣꯟꯊꯔꯛꯏ ꯍꯥ ꯑꯩ ꯂꯥꯛꯑꯒꯦ ꯏꯃꯥꯈꯣꯏ ꯁꯃꯨꯛꯇ ꯌꯨꯝꯗ ꯊꯝꯃꯝꯈꯤꯒꯦ ꯑꯩ ꯊꯨꯅ ꯂꯥꯛꯅꯕ ꯇꯧꯔꯒꯦ ꯍꯣꯏ ꯂꯥꯛꯑꯣ ꯔꯇꯟ ꯃꯤꯄꯥꯏ ꯍꯧꯔꯤ ꯄꯥꯈꯠꯄꯅꯁꯨ ꯃꯁꯥꯗꯣ ꯂꯩꯇꯥꯐꯝ ꯈꯪꯗꯕ ꯍꯥꯏꯕꯗꯨ ꯑꯣꯏꯔꯤ ꯌꯥꯝ ꯊꯨꯅ ꯃꯄꯥ ꯃꯃꯥ ꯊꯝꯂꯝꯂꯒ ꯃꯥ ꯁꯤꯚꯤꯜ ꯍꯣꯁꯄꯤꯇꯥꯜ ꯇꯝꯅ ꯆꯦꯜꯂꯛꯏ ꯏꯃꯥ ꯀꯔꯝ ꯇꯧꯔꯦ ꯍꯧꯖꯤꯛ ꯑꯣꯛꯁꯤꯖꯦꯟ ꯊꯥꯖꯤꯟꯗꯨꯅ ꯊꯝꯃꯤ ꯀꯃꯥꯏꯅ ꯇꯧꯔꯛꯏꯅꯣ ꯏꯃꯥ ꯃꯥꯗꯤ ꯃꯁꯥꯁꯦ ꯋꯥꯕ ꯌꯥꯗꯕꯅꯤ ꯄꯥꯈꯠꯄ ꯃꯤꯄꯥꯏꯕ ꯑꯃꯠꯇ ꯌꯥꯗꯕꯅꯤ ꯈꯪꯗ꯭ꯔꯦꯗ ꯏꯕꯨꯡꯉꯣ ꯑꯅꯥꯕꯁꯤꯁꯨ ꯅꯧꯔꯤꯉꯩ ꯈꯪꯍꯧꯗ꯭ꯔꯦꯅꯦ ꯑꯩꯈꯣꯏꯗ ꯀ꯭ꯌꯣꯔ ꯇꯧꯕꯁꯤ ꯉꯝꯒꯅꯤ ꯍꯥꯏꯕ ꯊꯥꯖꯗ꯭ꯔꯦ ꯏꯃꯥ ꯀꯩꯁꯨ ꯇꯧꯔꯣꯏꯌꯦ ꯃꯥ ꯁꯣꯏꯗꯅ ꯐꯔꯛꯀꯅꯤ ꯃꯁꯥ ꯀꯟꯗꯕ ꯌꯥꯗꯕꯅꯤ ꯏꯃꯥ ꯑꯩ ꯗꯣꯛꯇꯔꯒ ꯋꯥꯔꯤ ꯑꯃꯇ ꯁꯥꯟꯅꯖꯒꯦꯕ ꯗꯣꯛꯇꯔ ꯀꯅꯥꯗ ꯌꯦꯡꯕꯅꯣ ꯃꯥꯒꯤꯁꯤꯕꯣ ꯁꯣꯅꯥꯏꯗꯒꯤ ꯗꯥꯛꯇꯔ ꯃꯩꯔꯥꯕ ꯁꯤꯡꯍ ꯍꯥꯏꯗꯅ ꯑꯃ ꯂꯩꯕꯅꯤ ꯃꯉꯣꯟꯗ ꯌꯦꯡꯕꯅꯤꯅꯦ ꯑꯣ ꯑꯩ ꯑꯃꯨꯛꯇ ꯆꯪꯗꯨꯅ ꯋꯥꯔꯤ ꯁꯥꯟꯅꯔꯛꯈꯤꯒꯦ ꯏꯃꯥ ꯔꯇꯟ ꯑꯋꯥꯕ ꯃꯥꯏꯊꯣꯡꯗꯨ ꯂꯣꯠꯁꯤꯟꯗꯨꯅ ꯄꯣꯠꯂꯨꯝ ꯑꯃ ꯄꯨꯕꯒ ꯆꯞ ꯃꯥꯟꯅꯅ ꯆꯪꯂꯛꯏ ꯗꯥꯛꯇꯔ ꯑꯝꯇ ꯆꯪꯖꯔꯛꯀꯦꯕ ꯑꯣ ꯌꯥꯅꯤꯌꯦ ꯃꯩꯇꯩꯔꯣ ꯁꯣꯝꯁꯦ ꯍꯣꯏ ꯃꯥꯅꯦ ꯗꯣꯛꯇꯔ ꯑꯣ ꯀꯔꯤ ꯇꯥꯟꯅꯁꯤꯒꯦ ꯗꯣꯛꯇꯔ ꯑꯩꯁꯦ ꯂꯥꯏꯟꯖꯒꯤ ꯐꯦꯟꯁꯅꯤ ꯃꯥꯒꯤ ꯑꯅꯥꯕꯒꯤ ꯃꯇꯥꯡꯗ ꯈꯤꯇꯪ ꯈꯪꯅꯤꯡꯕ ꯃꯥꯒꯤꯁꯦ SLE ꯍꯥꯏꯔꯤꯕ ꯗꯤꯖꯤꯁꯇꯨꯅꯤ ꯁꯤꯁꯇꯦꯃꯦꯇꯤꯛ ꯂꯨꯄꯁ ꯏꯔꯤꯊꯦꯃꯥꯇꯣꯁꯤꯁꯇꯣ ꯃꯗꯨꯅ ꯅꯥꯕꯅꯤ ꯗꯣꯛꯇꯔ ꯃꯥꯁꯤꯕꯨ ꯀ꯭ꯌꯣꯔ ꯇꯧꯕ ꯉꯝꯒꯗ꯭ꯔꯥ ꯀ꯭ꯌꯣꯔ ꯇꯧꯕꯁꯦ ꯉꯝꯕꯒꯤ ꯆꯥꯟꯁ ꯌꯥꯝꯅ ꯅꯦꯝꯅ ꯊꯣꯛꯏ ꯑꯍꯥꯟꯕ ꯍꯧꯔꯛꯄ ꯍꯥꯏꯕꯗꯤ ꯐꯥꯔꯁ ꯁ꯭ꯇꯦꯖꯇ ꯈꯪꯍꯧꯔꯒꯗꯤ ꯀ꯭ꯌꯣꯔ ꯇꯧꯕꯗ ꯂꯥꯏ ꯅꯠꯇ꯭ꯔꯕꯗꯤ ꯀ꯭ꯌꯣꯔ ꯇꯧꯕꯒꯤ ꯆꯥꯟꯁꯁꯦ ꯌꯥꯝ ꯅꯦꯝꯃꯤ
ꯑꯗꯨꯗꯤ ꯃꯥꯒꯤꯁꯦ ꯄꯨꯟꯁꯤ ꯆꯨꯞꯄꯒꯤ ꯑꯣꯏꯅ ꯀꯣꯟꯅꯔꯒ ꯑꯅꯥꯕ ꯑꯣꯏꯗꯧꯔꯤꯕ꯭ꯔꯥ ꯗꯣꯛꯇꯔ? ꯍꯣꯏ, ꯑꯗꯨꯃꯥꯏꯅ ꯍꯥꯏꯕꯗ ꯇꯥꯔꯦ. ꯑꯅꯥꯕꯁꯤꯅ ꯍꯦꯟꯅ ꯁꯣꯛꯆꯤꯟꯈꯤꯕ ꯃꯇꯝꯗ, ꯍꯥꯏꯗꯤ ꯀꯤꯗꯅꯤꯒꯨꯝꯕ, ꯍꯥꯔꯠ, ꯂꯪꯁ, ꯔꯤꯚꯔꯁꯤꯗ ꯌꯥꯝ ꯇꯩꯅꯒꯟꯕ ꯑꯅꯥꯕꯅꯤ. ꯃꯉꯣꯟꯗ ꯑꯋꯥꯕ ꯋꯥꯈꯜ ꯄꯤꯕꯤꯗꯕ. ꯍꯦꯟꯃꯟꯅ ꯅꯨꯡꯉꯥꯏꯕꯁꯨ ꯐꯥꯎꯍꯟꯕꯤꯒꯅꯨ. ꯆꯥꯡ ꯑꯃꯗ ꯁꯨꯝ ꯊꯝꯕꯤꯕ ꯃꯊꯧ ꯇꯥꯏ. ꯗꯣꯛꯇꯔ, ꯑꯅꯥꯕꯁꯤꯅ ꯃꯔꯝ ꯑꯣꯏꯔꯒ ꯊꯋꯥꯏ ꯃꯥꯡꯕꯒꯤ ꯆꯥꯟꯁꯇꯤ ꯂꯩꯕ꯭ꯔꯥ? ꯃꯗꯨꯃꯗꯤ ꯆꯥꯟꯁ ꯌꯥꯝꯅ ꯋꯥꯡꯉꯤ ꯍꯥꯏꯕ ꯇꯥꯔꯦ. ꯑꯗꯨꯅ ꯆꯦꯛꯁꯤꯟꯅ ꯐꯖꯅ ꯂꯣꯏꯅꯕꯤꯕ ꯃꯊꯧ ꯇꯥꯏ. ꯑꯣ, ꯗꯣꯛꯇꯔ, ꯌꯥꯔꯒꯗꯤ ꯃꯥꯕꯨ ꯑꯃꯨꯛꯇ ꯐꯍꯟꯕꯤꯌꯨ. ꯑꯩ ꯗꯣꯛꯇꯔꯒꯤ ꯈꯣꯡ ꯄꯥꯏꯗꯨꯅ ꯈꯨꯔꯨꯝꯖꯒꯦ ꯗꯣꯛꯇꯔ. ꯑꯗꯨꯕꯨ ꯃꯥꯁꯦ ꯑꯥꯎꯠꯁꯥꯏꯗꯇ ꯄꯨꯔꯒ ꯌꯦꯡꯕꯗꯤ ꯀꯔꯤ ꯑꯀꯥꯏꯕ ꯂꯩꯕꯒꯦ? ꯃꯤꯁꯇꯔ, ꯑꯩ ꯀꯔꯤꯒꯨꯝꯕ ꯑꯝꯇ ꯍꯥꯏꯖꯒꯦ. ꯁꯣꯝꯅ ꯄꯨꯅꯤꯡꯕ ꯃꯐꯝꯗ ꯄꯨꯕꯤꯕꯗ ꯑꯀꯥꯏꯕ ꯑꯃꯠꯇ ꯂꯩꯇꯦ. ꯑꯗꯨꯕꯨ ꯄꯨꯔꯕꯁꯨ ꯀꯥꯟꯅꯒꯗꯧꯕ ꯑꯅꯥꯕ ꯍꯥꯏꯕꯗꯨꯗꯤ ꯑꯣꯏꯗ꯭ꯔꯤ. ꯍꯥꯔꯠꯀꯤꯗꯤ ꯀ꯭ꯌꯣꯔ ꯇꯧꯅꯕ ꯇꯞꯅ ꯇꯞꯅ ꯍꯣꯠꯅꯕ ꯌꯥꯏ. ꯑꯗꯨꯕꯨ SLE ꯍꯥꯏꯔꯤꯕ ꯑꯅꯥꯕꯁꯤꯗꯤ ꯄꯨꯟꯁꯤ ꯆꯨꯞꯄꯒꯤꯅꯤ. ꯑꯩꯒꯤ ꯂꯥꯏꯖ ꯏꯐꯝꯗ ꯏꯔꯤꯛ ꯈꯤꯛꯇ꯭ꯔꯤꯉꯩ ꯃꯥꯡꯈ꯭ꯔꯗ꯭ꯔꯥ? ꯌꯥꯝ ꯍꯦꯟꯅꯁꯨ ꯈꯟꯖꯤꯟꯕꯤꯒꯅꯨꯀꯣ. ꯋꯥꯈꯜ ꯆꯥꯎꯊꯣꯛꯄꯁꯨ ꯇꯝꯕꯤꯌꯨ. ꯐꯔꯦ ꯗꯣꯛꯇꯔ, ꯑꯗꯨꯗꯤ ꯑꯩ ꯑꯃꯨꯛ ꯊꯣꯛꯈ꯭ꯔꯒꯦ. ꯔꯇꯟ ꯂꯝꯃꯥꯡꯅꯔꯦ. ꯆꯩꯐꯝ ꯈꯪꯗ꯭ꯔꯕ ꯑꯋꯥꯕ ꯑꯃꯅ ꯇꯠꯇꯅ ꯑꯣꯠꯂꯔꯤ ꯃꯐꯝꯗ. ꯍꯥꯏꯐꯝ ꯇꯧꯐꯝ ꯈꯪꯗꯕ ꯑꯋꯥꯕ ꯑꯃꯅ ꯄꯣꯠꯂꯨꯝ ꯑꯣꯏꯅ ꯄꯨꯔꯦ. ꯎꯄꯥꯏ ꯂꯩꯇ꯭ꯔꯦ ꯃꯍꯥꯛ. ꯂꯣꯌꯥꯁꯨ ꯁꯅꯥ ꯊꯤꯟꯈꯤꯕꯒꯤ ꯋꯥꯈꯜ ꯋꯥꯅ ꯂꯩꯔꯤꯉꯩ ꯆꯩꯔꯛꯇꯨꯗ, ꯔꯇꯟꯒꯤ ꯀꯣꯜꯅꯤꯅꯦ. ꯍꯥꯏ ꯔꯇꯟ, ꯅꯨꯡꯉꯥꯏꯔꯤꯕ꯭ꯔꯥ? ꯑꯋꯥꯕ ꯈꯣꯟꯖꯦꯜ ꯑꯃꯒ ꯂꯣꯏꯅꯅ, ꯁꯥꯔ, ꯑꯩꯕꯨ ꯀꯔꯤ ꯍꯥꯏꯒꯗꯕꯅꯣ ꯈꯪꯗ꯭ꯔꯦ. ꯀꯩꯗꯧꯔꯦ? ꯂꯨꯍꯣꯡꯕ ꯌꯥꯗ꯭ꯔꯕꯣ? ꯀꯩꯗꯧꯔꯒꯦ? ꯑꯩ ꯉꯁꯤꯗꯤ ꯌꯥꯝ ꯋꯥꯔꯦ. ꯅꯨꯡꯁꯤ ꯏꯈꯧ ꯂꯥꯡꯕꯗ ꯀꯣꯛꯍꯜꯂꯅꯤ ꯈꯟꯅ ꯅꯨꯡꯁꯤꯖꯔꯨꯕꯅꯤ. ꯃꯍꯥꯛꯁꯨ ꯉꯁꯤꯗꯤ ꯏꯐꯝꯗꯒꯤ ꯊꯥꯞꯅ ꯄꯨꯈꯤꯗ꯭ꯔꯥ ꯍꯥꯏꯕꯒꯤ ꯃꯤꯄꯥꯏꯕꯗꯣ ꯑꯩꯉꯣꯟꯗ ꯐꯥꯎꯍꯜꯂꯅꯤ ꯁꯥꯔ. ꯑꯗꯨꯕꯨ ꯃꯌꯦꯛ ꯁꯦꯡꯅ ꯍꯥꯏꯌꯨ, ꯀꯩꯗꯧꯔꯒꯦ? ꯀꯔꯤ ꯑꯋꯥꯕꯒ ꯂꯩꯕꯒꯦ? ꯐꯖꯅ ꯑꯝꯇ ꯈꯪꯍꯜꯂꯣ. ꯁꯥꯔ, ꯂꯥꯏꯖꯁꯦ ꯀꯨꯏꯅ ꯄꯨꯟꯁꯤꯒꯅꯤ ꯍꯥꯏꯕ ꯑꯩ ꯊꯥꯖꯔꯛꯇ꯭ꯔꯦ. ꯀꯔꯤ ꯃꯔꯝꯒꯤꯅꯣ ꯑꯗꯨꯕꯣ? ꯑꯩꯉꯣꯟꯗ ꯑꯝꯇ ꯍꯥꯏꯌꯨꯁꯦ. ꯃꯥꯗꯤ SLE ꯍꯥꯏꯔꯤꯕ ꯑꯅꯥꯕꯗꯨꯅ ꯄꯨꯟꯁꯤ ꯆꯨꯞꯄꯒꯤ ꯑꯣꯏꯅ ꯂꯣꯏꯅꯗꯨꯅ ꯃꯥꯕꯨ ꯑꯣꯠꯄꯤ ꯅꯩꯕꯤꯗꯨꯅ ꯂꯩꯔꯝꯂꯦ ꯁꯥꯔ. ꯑꯣꯟꯊꯣꯛꯄꯅꯤꯗ. ꯑꯗꯨꯕꯨ ꯇ꯭ꯔꯤꯠꯃꯦꯟ ꯇꯧꯔꯒ ꯐꯔꯛꯀꯅꯤ ꯍꯥꯏꯕ ꯅꯠꯇ꯭ꯔꯣ? ꯃꯗꯨ ꯑꯣꯏꯗ꯭ꯔꯦ ꯁꯥꯔ. ꯑꯩꯅ ꯀꯣꯏꯅ ꯆꯠꯇꯨꯅ ꯃꯐꯝ ꯈꯨꯗꯤꯡꯗ ꯃꯥꯕꯨ ꯄꯨꯔꯕꯁꯨ ꯃꯥꯒꯤ ꯑꯅꯥꯕꯁꯤ ꯀꯣꯛꯄ ꯉꯝꯂꯔꯣꯏ ꯍꯥꯏꯌꯦ ꯁꯥꯔ. ꯈꯟꯖꯤꯜꯂꯨꯈꯤꯅꯨꯁꯦ. ꯑꯩꯁꯨ ꯏꯃꯥꯟꯅꯕꯁꯤꯡ ꯑꯝꯇ ꯄꯥꯎ ꯐꯥꯎꯅꯈꯤꯒꯦ. ꯗꯦꯜꯂꯤꯒꯤ AIMSꯇꯔꯥ ꯅꯠꯇ꯭ꯔꯒ ꯑꯩꯈꯣꯏꯒꯤ ꯑꯥꯔꯃꯤꯒꯤ RR ꯍꯣꯁꯄꯤꯇꯥꯜꯁꯨ ꯆꯥꯎꯅ ꯂꯩꯔꯤꯁꯤꯗꯤ. ꯀꯔꯤꯒꯤ ꯋꯥꯔꯤꯅꯣ? ꯈꯪꯗ꯭ꯔꯦ ꯁꯥꯔ. ꯁꯥꯔꯅ ꯑꯉꯝꯕ ꯃꯇꯦꯡ ꯈꯔ ꯄꯥꯡꯕꯤꯌꯨ ꯁꯥꯔ. ꯁꯣꯏꯗꯅ ꯄꯥꯡꯒꯅꯤ. ꯑꯩꯅ ꯁꯣꯏꯗꯅ ꯄꯥꯡꯒꯅꯤ. ꯂꯥꯏꯖꯒꯤ ꯃꯃꯥꯡꯗꯗꯤ ꯅꯪꯒꯤ ꯑꯋꯥꯡꯕ ꯃꯥꯏꯊꯣꯡꯗꯣ ꯑꯃꯐꯥꯎꯕ ꯎꯠꯊꯣꯛꯀꯅꯨꯀꯣ. ꯍꯣꯏ ꯁꯥꯔ. ꯑꯩ ꯌꯥꯝꯅ ꯋꯥꯔꯦ ꯁꯥꯔ. ꯔꯇꯟ, ꯅꯨꯄꯥ ꯃꯥꯟꯗꯕꯗꯣ ꯇꯧꯒꯅꯨ. ꯅꯨꯄꯥ ꯊꯣꯛꯎꯀꯣ. ꯃꯆꯤ ꯀꯞꯇꯨꯅ ꯂꯩꯒꯗꯕ ꯁꯔꯨꯛꯅꯦ. ꯆꯠꯂꯣ. ꯃꯥꯕꯨ ꯀꯔꯝꯕ ꯍꯣꯁꯄꯤꯇꯥꯜꯗ ꯄꯨꯔꯒ ꯐꯍꯟꯁꯤꯒꯦꯅ ꯈꯟꯅꯔꯨꯆꯣ. ꯑꯩꯁꯨ ꯍꯪꯅꯔꯛꯈꯤꯒꯦ. ꯐꯔꯦ ꯑꯗꯨꯗꯤ. ꯑꯩ ꯂꯥꯏꯖꯒꯤ ꯃꯅꯥꯛꯇ ꯆꯪꯉꯨꯈꯤꯒꯦ. ꯆꯪꯉꯨꯔꯣ. ꯊꯝꯃꯒꯦꯀꯣ. ꯐꯣꯟꯗꯨ ꯊꯝꯗ꯭ꯔꯤ ꯂꯣꯌꯥ ꯀꯔꯤꯅꯣꯃ ꯁꯨꯝ ꯅꯤꯡꯁꯤꯡꯂꯛꯏ. ꯅꯠꯇꯦ, ꯃꯣꯏ ꯑꯅꯤ ꯆꯦꯟꯕꯒ ꯑꯩꯈꯣꯏ ꯑꯅꯤ ꯆꯦꯟꯕꯒ ꯀꯔꯤ ꯃꯔꯤ ꯂꯩꯅꯒꯦ? ꯁꯨꯝ ꯃꯤꯅ ꯍꯥꯏꯅꯕꯩ ꯋꯥꯅꯤꯗ. ꯂꯨꯅ ꯂꯩꯃꯤꯟꯅꯕ ꯃꯁꯦꯟ ꯂꯨꯍꯣꯡꯕ ꯃꯇꯝ ꯍꯟꯅꯕꯁꯦ ꯑꯃꯗꯤ ꯊꯨꯡꯅꯒꯟꯗꯦ ꯍꯥꯏꯌꯦ. ꯑꯗꯨꯅ ꯑꯩꯁꯨ ꯄꯥꯈꯠꯂꯤꯅꯤ ꯀꯩꯅꯣ. ꯑꯁ, ꯅꯣꯏ ꯈꯨꯅꯨꯡꯒꯤ ꯋꯥꯔꯤꯗꯨ ꯇꯧꯔꯛꯀꯅꯨ. ꯊꯨꯡꯅꯅꯤ ꯂꯣꯏꯅ. ꯀꯩꯁꯨ ꯈꯜꯂꯨꯅꯨ. ꯄꯥꯈꯠꯂꯤꯅꯦ. ꯃꯕꯥꯅꯤꯗꯤ ꯃꯦꯆ꯭ꯌꯣꯔ ꯂꯣꯏꯅ ꯑꯣꯏꯔꯦ. ꯑꯩꯈꯣꯏꯒꯤꯗꯤ ꯑꯩꯅ ꯑꯉꯥꯡꯅꯤ. ꯀꯔꯤ ꯍꯥꯏꯔꯛꯇꯣꯏꯅꯣ ꯈꯟꯕꯗ ꯋꯥꯔꯀꯥꯟꯁꯤꯗ. ꯁꯅꯥ, ꯅꯪꯅ ꯍꯥꯏꯕ ꯋꯥꯗꯣ ꯑꯩꯅ ꯍꯤꯛꯇꯣꯛꯂꯨꯕ. ꯉꯁꯤꯗꯤ ꯑꯩꯈꯣই ꯃꯔꯤꯒꯤ ꯃꯔꯛꯁꯤꯗ ꯑꯋꯥꯕ ꯄꯨꯕ ꯍꯥꯏꯕꯗꯣ ꯔꯇꯟ ꯑꯣꯏꯍꯧꯔꯗ꯭ꯔꯅꯦ? ꯀꯔꯝ ꯊꯣꯛꯀꯅꯤ, ꯀꯔꯤ ꯑꯣꯏꯔꯛꯀꯅꯤ ꯍꯥꯏꯕ ꯉꯝꯗ꯭ꯔꯕ ꯇꯥꯏꯕꯪ ꯈꯣꯡꯆꯠꯁꯤꯗ ꯉꯁꯤꯗꯤ ꯔꯇꯟ ꯑꯃꯗꯤ ꯂꯥꯏꯖ ꯑꯅꯤꯅ ꯀꯥꯏꯅꯕꯒꯤ ꯇꯣꯔꯕꯥꯟꯗ ꯂꯦꯞꯄ ꯇꯥꯔꯕ꯭ꯔꯥ? ꯅꯠꯇ꯭ꯔꯒ ꯃꯈꯣꯏ ꯑꯅꯤꯒꯤ ꯅꯨꯡꯁꯤꯕꯅ ꯖꯣꯏ ꯑꯣꯏꯗꯨꯅ ꯑꯁꯤꯕꯒꯤ ꯈꯌꯥꯠꯇꯒꯤ ꯃꯥꯕꯨ ꯆꯤꯡꯊꯣꯔꯛꯄ ꯉꯝꯒꯗ꯭ꯔꯥ?